ꯑꯥꯀꯥꯁꯕꯥꯅꯤ ꯏꯝꯐꯥꯜ, ꯋꯥꯍꯦꯡꯕꯝ ꯔꯥꯖꯦꯁꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯔꯥꯖ꯭ꯌ ꯑꯁꯤꯒꯤ ꯊꯕꯛ ꯂꯧꯕꯗ ꯅꯤꯌꯣꯝ ꯆꯨꯝꯅ ꯑꯃꯗꯤ ꯃꯅꯨꯡ ꯃꯄꯥꯟ ꯐꯥꯎꯅ ꯎꯍꯟꯅꯕ ꯄꯥꯟꯗꯝꯗ ꯉꯁꯤ ꯃꯅꯤꯄꯨꯔ ꯁ꯭ꯇꯥꯐ ꯁꯦꯂꯦꯛꯁꯟ ꯀꯃꯤꯁꯟꯒꯤ ꯋꯦꯕꯁꯥꯏꯠ ꯑꯃ ꯍꯧꯗꯣꯛꯈ꯭ꯔꯦ꯫ ꯑꯩꯈꯣꯏꯒꯤ ꯁꯛꯇꯤ, ꯑꯩꯈꯣꯏꯒꯤ ꯒ꯭ꯔꯍ ꯍꯥꯏꯕ ꯍꯤꯔꯝꯗ ꯋꯥꯔꯜ ꯑꯥꯔꯊ ꯗꯦ ꯊꯧꯔꯝ ꯍꯌꯦꯡ ꯄꯥꯡꯊꯣꯛꯀꯅꯤ꯫ ꯕꯤꯖꯤꯅꯦꯁ ꯗꯤꯖꯥꯏꯟ ꯑꯃꯁꯨꯡ ꯅꯣꯂꯦꯖ ꯕꯦꯁ ꯁ꯭ꯇꯥꯔꯠꯑꯞ ꯍꯥꯏꯕ ꯍꯤꯔꯝꯗ ꯅꯨꯃꯤꯠ 2ꯅꯤ ꯆꯠꯊꯒꯗꯕ ꯄ꯭ꯔꯣꯒ꯭ꯔꯥꯝ ꯑꯃ ꯉꯁꯤꯗꯒꯤ ꯃꯅꯤꯄꯨꯔ ꯌꯨꯅꯤꯚꯔꯁꯤꯇꯤꯗ ꯍꯧꯈ꯭ꯔꯦ꯫ ꯏꯟꯗꯤꯌꯟ ꯃꯦꯠ ꯕꯤꯚꯥꯒꯅ ꯑꯋꯥꯡ ꯅꯣꯡꯄꯣꯛ ꯚꯥꯔꯠꯀꯤ ꯃꯐꯝ ꯀꯌꯥꯗ ꯊꯥ ꯑꯁꯤꯒꯤ 26 ꯐꯥꯎꯕ ꯃꯌꯥꯏ ꯑꯣꯏꯔꯞ ꯆꯥꯡꯗꯒꯤ ꯑꯀꯟꯕ ꯃꯑꯣꯡꯗ ꯅꯣꯡ ꯆꯨꯒꯅꯤ ꯍꯥꯏꯔꯤ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯃꯍꯥꯛꯀꯤ ꯁꯔꯀꯥꯔꯅ ꯍꯧꯖꯤꯛ ꯄꯥꯏꯈꯠꯂꯤꯕ ꯊꯧꯁꯤꯜ ꯊꯧꯔꯥꯡ ꯑꯁꯤꯅ ꯂꯥꯛꯂꯤꯕ ꯆꯍꯤ 1000 ꯑꯁꯤꯒꯤ ꯇꯨꯡꯒꯤ ꯄꯨꯟꯁꯤ ꯂꯦꯞꯀꯅꯤ꯫ ꯔꯥꯖ꯭ꯌ ꯑꯁꯤꯒꯤ ꯊꯕꯛ ꯂꯧꯕꯗ ꯅꯤꯌꯣꯝ ꯆꯨꯝꯅ ꯑꯃꯗꯤ ꯃꯅꯨꯡ ꯃꯄꯥꯟ ꯐꯥꯎꯅ ꯎꯍꯟꯅꯕ ꯄꯥꯟꯗꯝꯗ ꯆꯤꯐ ꯁꯦꯀ꯭ꯔꯦꯇꯔꯤ P.K. ꯁꯤꯡꯅ ꯉꯁꯤ ꯃꯅꯤꯄꯨꯔ ꯁ꯭ꯇꯥꯐ ꯁꯦꯂꯦꯛꯁꯟ ꯀꯃꯤꯁꯟꯒꯤ ꯋꯦꯕꯁꯥꯏꯠ ꯑꯃ ꯍꯧꯗꯣꯛꯈ꯭ꯔꯦ꯫ ꯆꯤꯐ ꯁꯦꯀ꯭ꯔꯦꯇꯔꯤꯒꯤ ꯑꯣꯐꯤꯁ ꯆꯦꯝꯕꯔꯗ ꯄꯥꯡꯊꯣꯛꯄ ꯊꯧꯔꯝ ꯑꯃꯗ ꯁ꯭ꯔꯤ P.K. ꯁꯤꯡꯅ ꯃꯅꯤꯄꯨꯔ ꯁ꯭ꯇꯥꯐ ꯁꯦꯂꯦꯛꯁꯟ ꯀꯃꯤꯁꯟꯒꯤ ꯋꯦꯕꯁꯥꯏꯠ http://manipursc.mn.gov.in ꯍꯧꯗꯣꯛꯈꯤ꯫ ꯋꯦꯕꯁꯥꯏꯠ ꯑꯁꯤ M/S Cube 10 Technologies Private Limitedꯅ ꯁꯦꯝꯕꯅꯤ꯫ ꯊꯧꯔꯝ ꯑꯗꯨꯗ ꯋꯥ ꯉꯥꯡꯕꯗ ꯆꯤꯐ ꯁꯦꯀ꯭ꯔꯦꯇꯔꯤ P.K. ꯁꯤꯡꯅ ꯍꯥꯏ, ꯔꯥꯖ꯭ꯌ ꯁꯔꯀꯥꯔꯅ ꯀꯃꯤꯁꯟ ꯁꯦꯝꯗꯨꯅ ꯁꯔꯀꯥꯔꯒꯤ ꯕꯤꯚꯥꯒꯁꯤꯡ, ꯑꯣꯔꯒꯅꯥꯏꯖꯦꯁꯟ ꯑꯃꯁꯨꯡ ꯑꯣꯇꯣꯅꯣꯃꯁ ꯕꯣꯗꯤꯁꯤꯡ, ꯁꯦꯃꯤ ꯒꯚꯔꯟꯃꯦꯟꯠ ꯑꯣꯔꯒꯅꯥꯏꯖꯦꯁꯟꯁꯤꯡꯗ ꯁꯕꯑꯣꯔꯗꯤꯅꯦꯠ ꯁꯔꯚꯤꯁ ꯅꯠꯇ꯭ꯔꯒ ꯄꯣꯁꯠꯁꯤꯡ ꯅꯤꯌꯣꯝ ꯆꯨꯝꯅ ꯂꯧꯅꯕ ꯍꯣꯠꯅꯕꯗ ꯄꯔꯤꯈ꯭ꯌꯥ ꯅꯤꯌꯣꯝ ꯆꯨꯝꯅ ꯄꯥꯡꯊꯣꯛꯅꯕꯅꯤ꯫ ꯊꯧꯔꯝ ꯑꯗꯨꯗ ꯋꯥ ꯉꯥꯡꯕꯗ ꯀꯃꯤꯁꯅꯔ ꯁ꯭ꯔꯤ T. Ranjit ꯁꯤꯡꯅ ꯍꯥꯏ, ꯀꯃꯤꯁꯟ ꯑꯁꯤꯅ ꯃꯤꯌꯥꯝꯒꯤ ꯌꯥꯏꯐꯅꯕ ꯊꯕꯛꯁꯤꯡ ꯄꯥꯡꯊꯣꯛꯀꯅꯤ ꯑꯃꯗꯤ ꯊꯕꯛ ꯊꯧꯔꯝꯁꯤꯡ ꯃꯅꯨꯡ ꯃꯄꯥꯟ ꯐꯥꯎꯅ ꯅꯤꯌꯣꯝ ꯆꯨꯝꯅ ꯑꯃꯗꯤ ꯑꯆꯥꯟ ꯃꯤꯔꯥꯏ ꯅꯥꯏꯗꯅ ꯊꯕꯛ ꯊꯧꯔꯝꯁꯤꯡ ꯄꯥꯡꯊꯣꯛꯀꯅꯤ꯫ ꯃꯍꯥꯛꯅ ꯍꯥꯏ, ꯋꯦꯕꯁꯥꯏꯠ ꯑꯁꯤ ꯍꯥꯡꯗꯣꯛꯄꯅ ꯈ꯭ꯋꯥꯏꯗꯒꯤ ꯅꯧꯕ ꯏꯟꯐꯣꯔꯃꯦꯁꯟ ꯇꯦꯛꯅꯣꯂꯣꯖꯤ ꯁꯤꯖꯤꯟꯅꯕꯒꯤ ꯃꯥꯏꯀꯩꯔꯣꯝꯗ ꯈꯣꯡ ꯊꯥꯡꯖꯤꯜꯂꯦ꯫ ꯋꯦꯕꯁꯥꯏꯠ ꯑꯁꯤꯒꯤ ꯈꯨꯠꯊꯥꯡꯗ ꯃꯤꯌꯥꯝꯅ ꯄꯥꯎꯁꯤꯡ ꯂꯧꯅꯕ ꯍꯣꯠꯅꯕꯗ ꯀꯥꯟꯅꯒꯅꯤ꯫ ꯑꯩꯈꯣꯏꯒꯤ ꯁꯛꯇꯤ, ꯑꯩꯈꯣꯏꯒꯤ ꯒ꯭ꯔꯍ ꯍꯥꯏꯕ ꯍꯤꯔꯝꯗ ꯋꯥꯔꯜ ꯑꯥꯔꯊ ꯗꯦ ꯊꯧꯔꯝ ꯍꯌꯦꯡ ꯄꯥꯡꯊꯣꯛꯀꯅꯤ꯫ ꯆꯍꯤ ꯈꯨꯗꯤꯡꯒꯤ ꯑꯦꯄ꯭ꯔꯤꯜꯒꯤ ꯇꯥꯡ 22 ꯑꯁꯤ ꯋꯥꯔꯜ ꯑꯥꯔꯊ ꯗꯦ ꯍꯥꯏꯅ ꯄꯥꯡꯊꯣꯛꯇꯨꯅ ꯂꯥꯛꯂꯤ꯫ ꯅꯨꯃꯤꯠ ꯑꯁꯤꯒ ꯃꯔꯤ ꯂꯩꯅꯅ ꯃꯤꯌꯥꯝꯅ ꯏꯪ 2030 ꯐꯥꯎꯕꯗ ꯀ꯭ꯂꯤꯟ ꯏꯂꯦꯛꯇ꯭ꯔꯤꯁꯤꯇꯤ ꯄꯨꯊꯣꯛꯅꯕ ꯑꯃꯠꯇ ꯑꯣꯏꯅ ꯄꯨꯟꯅ ꯍꯣꯠꯅꯃꯤꯟꯅꯅꯕ ꯑꯄꯤꯜ ꯇꯧꯔꯛꯂꯤ꯫ ꯅꯨꯃꯤꯠ ꯑꯁꯤꯒ ꯃꯔꯤ ꯂꯩꯅꯅ ꯃꯥꯂꯦꯝ ꯁꯤꯟꯕ ꯊꯨꯡꯕꯗ ꯊꯧꯔꯝ ꯀꯌꯥ ꯄꯥꯡꯊꯣꯛꯅꯕ ꯁꯦꯝ ꯁꯥꯔꯤ꯫ ꯃꯅꯤꯄꯨꯔꯗꯁꯨ ꯅꯨꯃꯤꯠ ꯑꯁꯤ Department of Environment and Climate Changeꯅ ꯁꯤꯟꯗꯨꯅ ꯄꯥꯡꯊꯣꯛꯀꯅꯤ꯫ ꯊꯧꯔꯝꯒꯤ ꯁꯔꯨꯛ ꯑꯃ ꯑꯣꯏꯅ ꯏꯝꯐꯥꯜꯒꯤ ꯑꯩꯇꯤꯍꯥꯁꯤꯛ ꯑꯣꯏꯔꯕ ꯀꯪꯂꯥꯒꯤ ꯅꯣꯡꯆꯨꯞ ꯊꯪꯕ ꯒꯦꯠꯇꯒꯤ ꯀꯤꯂꯣꯃꯤꯇꯔ 12 ꯁꯥꯡꯕ ꯁꯥꯏꯀ꯭ꯂꯣꯊꯣꯟ ꯑꯃ ꯑꯌꯨꯛ ꯄꯨꯡ 7ꯇꯒꯤ ꯂꯝꯊꯥꯒꯅꯤ꯫ ꯁꯥꯏꯀ꯭ꯂꯣꯊꯣꯟ ꯑꯁꯤ ꯔꯥꯖ ꯚꯕꯟ ꯃꯃꯥꯡ ꯐꯥꯎꯔꯕ ꯃꯇꯨꯡ ꯀꯩꯁꯥꯝꯄꯥꯠ, ꯀꯩꯁꯥꯝꯊꯣꯡ, ꯈꯥꯒꯦꯝꯄꯜꯂꯤ, ꯄꯤꯁꯨꯝꯊꯣꯡ, ꯃꯅꯤꯄꯨꯔ ꯀꯣꯂꯦꯖ, ꯁꯤꯡꯖꯃꯩ ꯁꯨꯄꯔ ꯃꯥꯔꯀꯦꯠ ꯀ꯭ꯔꯣꯁꯤꯡ ꯐꯥꯎꯔꯕ ꯖꯟꯃꯁꯊꯥꯟ, ꯀꯥꯂꯤꯃꯥꯏ ꯃꯟꯗꯤꯔ, CM bungalow, ꯁꯟꯖꯦꯟꯊꯣꯡ, ꯅꯣꯡꯃꯩꯕꯨꯡ, ꯑꯅꯟꯗ ꯍꯥꯌꯔ ꯁꯦꯀꯦꯟꯗꯔꯤ ꯁ꯭ꯀꯨꯜ ꯐꯥꯎꯔꯕ ꯃꯇꯨꯡ ꯏꯝꯐꯥꯜ ꯏꯁ DC office ꯌꯧꯔꯒ ꯑꯦꯟꯚꯥꯏꯔꯟꯃꯦꯟꯠ ꯑꯦꯟ ꯀ꯭ꯂꯥꯏꯃꯦꯠ ꯆꯦꯟꯖ ꯕꯤꯚꯥꯒꯇ ꯂꯣꯏꯁꯤꯟꯒꯅꯤ꯫ ꯁꯥꯏꯀ꯭ꯂꯣꯊꯣꯟ ꯑꯁꯤ Association of Health Care Providers India Manipur Chapter, Editors Guild Manipur, All Manipur Working Journalist Union, Manipur Adventure and Mountain Biking Association ꯑꯃꯁꯨꯡ ꯔꯤꯚꯔ ꯕꯦꯡꯛ ꯁꯣꯁꯥꯏꯇꯤ ꯃꯅꯤꯄꯨꯔꯒ ꯂꯣꯏꯅꯅ ꯑꯦꯟꯚꯥꯏꯔꯟꯃꯦꯟꯠ ꯑꯦꯟ ꯀ꯭ꯂꯥꯏꯃꯦꯠ ꯆꯦꯟꯖ ꯕꯤꯚꯥꯒꯅ ꯁꯤꯟꯕꯅꯤ꯫ North East Students Programme for Awareness, Research and Knowledge on Spaceꯀꯤ ꯃꯈꯥꯗ ꯃꯅꯤꯄꯨꯔꯒꯤ ꯃꯍꯩꯔꯣꯏ 13 ꯑꯃꯁꯨꯡ ꯀꯣꯑꯣꯔꯗꯤꯅꯦꯇꯔ ꯑꯃ ꯏꯁꯔꯣꯒꯤꯗꯃꯛ ꯉꯁꯤ ꯏꯝꯐꯥꯜ ꯊꯥꯗꯣꯛꯈ꯭ꯔꯦ꯫ ꯃꯍꯩꯔꯣꯏꯁꯤꯡ ꯑꯗꯨ ꯏꯗꯨꯀꯦꯁꯟ ꯑꯦꯁ ꯚꯦꯂꯤꯒꯤ ꯑꯦꯗꯤꯁꯅꯦꯜ ꯗꯥꯏꯔꯦꯛꯇꯔ ꯕꯤꯁꯦꯁꯣꯔ ꯈꯨꯃꯨꯛꯆꯝꯅ ꯂꯝꯊꯥꯈꯤ꯫ ꯄ꯭ꯔꯣꯒ꯭ꯔꯥꯝ ꯑꯁꯤ ꯀꯦꯟꯗ꯭ꯔꯒꯤ ꯗꯣꯅꯔ ꯃꯟꯇ꯭ꯔꯥꯂꯣꯏꯒꯤ ꯃꯈꯥꯗ ꯅꯣꯔꯊ ꯏꯁ ꯁ꯭ꯄꯦꯁ ꯑꯦꯄ꯭ꯂꯤꯀꯦꯁꯟ ꯁꯦꯟꯇꯔꯅ ꯁꯤꯟꯕꯅꯤ꯫ ꯈꯣꯡꯆꯠ ꯑꯁꯤꯒꯤ ꯃꯔꯨꯑꯣꯏꯕ ꯄꯥꯟꯗꯝꯗꯤ ꯃꯍꯩꯔꯣꯏꯁꯤꯡꯗ ꯁ꯭ꯄꯦꯁ ꯁꯥꯏꯟꯁ ꯑꯃꯁꯨꯡ ꯇꯦꯛꯅꯣꯂꯣꯖꯤꯒꯤ ꯃꯔꯝꯗ ꯍꯦꯟꯅ ꯄꯨꯛꯅꯤꯡ ꯊꯧꯒꯠꯅꯕꯅꯤ꯫ ꯑꯋꯥꯡ ꯅꯣꯡꯄꯣꯛ ꯂꯝꯗꯝꯒꯤ ꯔꯥꯖ꯭ꯌ ꯅꯤꯄꯥꯟꯒꯤ ꯁꯥꯏꯟꯁ ꯃꯍꯩꯔꯣꯏ 100 100 ꯇꯥꯡꯀꯛ ꯅꯥꯏꯅ ꯑꯦꯄ꯭ꯔꯤꯜ ꯊꯥꯗꯒꯤ ꯗꯤꯁꯦꯝꯕꯔ ꯐꯥꯎꯕ ꯏꯁꯔꯣꯗ ꯆꯠꯄꯒꯤ ꯈꯨꯗꯣꯡꯆꯥꯕ ꯄꯤꯔꯤ꯫ ꯊꯧꯕꯥꯜ ꯖꯤꯂꯥꯒꯤ ꯊꯧꯕꯥꯜ ꯀꯣꯂꯦꯖꯇ ꯉꯁꯤ ꯄ꯭ꯂꯥꯁꯇꯤꯛ ꯐ꯭ꯔꯤ ꯖꯣꯟ ꯀꯦꯝꯄꯦꯟ ꯄꯥꯡꯊꯣꯛꯈ꯭ꯔꯦ꯫ ꯊꯧꯔꯝ ꯑꯗꯨ ꯃꯅꯤꯄꯨꯔ ꯁꯔꯀꯥꯔꯒꯤ ꯑꯦꯟꯚꯥꯏꯔꯟꯃꯦꯟꯠ ꯑꯃꯁꯨꯡ ꯀ꯭ꯂꯥꯏꯃꯦꯠ ꯆꯦꯟꯖ ꯕꯤꯚꯥꯒꯀ ꯀꯣꯂꯦꯖ ꯑꯁꯤꯒꯤ NSS ꯑꯃꯗꯤ NCC ꯌꯨꯅꯤꯠꯁꯤꯡ, ꯏꯟꯇꯔꯅꯦꯜ ꯀ꯭ꯋꯥꯂꯤꯇꯤ ꯑꯦꯁꯨꯔꯦꯟꯁ ꯀꯃꯤꯇꯤ ꯑꯃꯁꯨꯡ ꯒ꯭ꯔꯤꯟ ꯑꯣꯗꯤꯠ ꯀꯃꯤꯇꯤꯅ ꯄꯨꯟꯅ ꯁꯤꯟꯗꯨꯅ ꯄꯥꯡꯊꯣꯛꯈꯤꯕꯅꯤ꯫ ꯋꯥꯔꯜ ꯁꯣꯏꯜ ꯗꯦꯒ ꯃꯔꯤ ꯂꯩꯅꯅ Directorate of Environment and Climate Changeꯀꯤ green education ꯄ꯭ꯔꯣꯒ꯭ꯔꯥꯝꯒꯤ ꯃꯈꯥꯗ ꯔꯥꯖ꯭ꯌ ꯑꯁꯤꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯂꯤꯕ ꯄ꯭ꯂꯥꯁꯇꯤꯛ ꯐ꯭ꯔꯤ ꯖꯣꯟꯒꯤ ꯈꯣꯡꯖꯪꯒ ꯃꯔꯤ ꯂꯩꯅꯅ ꯉꯁꯤ ꯊꯧꯕꯥꯜ ꯖꯤꯂꯥꯒꯤ ꯋꯥꯡꯖꯤꯡꯗ ꯂꯩꯕ YK ꯀꯣꯂꯦꯖꯇ ꯃꯤꯌꯥꯝꯕꯨ ꯍꯦꯟꯅ ꯈꯪꯍꯟꯅꯕ ꯊꯧꯔꯝꯁꯤꯡ ꯄꯥꯡꯊꯣꯛꯈꯤ꯫ ꯀꯛꯆꯤꯡ ꯖꯤꯂꯥꯗꯁꯨ Manipur Pollution Control Board, District Administration ꯀꯛꯆꯤꯡ, ꯀꯛꯆꯤꯡ ꯄꯨꯂꯤꯁ ꯑꯃꯗꯤ ꯀꯛꯆꯤꯡ ꯃ꯭ꯌꯨꯅꯤꯁꯤꯄꯥꯜ ꯀꯥꯎꯟꯁꯤꯜꯒ ꯄꯨꯟꯅ ꯈꯨꯠꯁꯝꯅꯗꯨꯅ ꯀꯛꯆꯤꯡ ꯕꯖꯥꯔꯗ ꯑꯃꯨꯛꯇꯪ ꯁꯤꯖꯤꯟꯅꯔꯒ ꯍꯨꯟꯗꯣꯛꯄ ꯄ꯭ꯂꯥꯁꯇꯤꯛ ꯁꯤꯖꯤꯟꯅꯕ ꯊꯤꯡꯅꯕ ꯈꯣꯡꯖꯪ ꯑꯃ ꯆꯠꯊꯈ꯭ꯔꯦ꯫ ꯈꯣꯡꯖꯪ ꯑꯗꯨꯗ ꯄ꯭ꯂꯥꯁꯇꯤꯛꯁꯤꯡ ꯑꯁꯤ ꯁꯤꯖꯤꯟꯅꯔꯝꯕ ꯗꯨꯀꯥꯟ ꯃꯔꯤꯗꯒꯤ ꯄ꯭ꯂꯥꯁꯇꯤꯛꯁꯤꯡ ꯐꯥꯒꯠꯄꯒ ꯂꯣꯏꯅꯅ ꯗꯨꯀꯥꯟ ꯐꯝꯕ ꯃꯤꯑꯣꯏꯁꯤꯡꯒꯤ ꯃꯊꯛꯇ ꯆꯂꯥꯟ ꯀꯛꯈꯤ ꯍꯥꯏꯔꯤ꯫ ꯅ꯭ꯌꯨ ꯗꯦꯕꯂꯞꯃꯦꯟ ꯑꯣꯔꯒꯅꯥꯏꯖꯦꯁꯟ ꯁꯤꯡꯖꯃꯩ, ꯑꯦꯟꯗꯣꯁꯅ ꯁꯤꯟꯗꯨꯅ ꯁꯤꯡꯖꯃꯩ ꯕꯤꯙꯥꯟ ꯁꯚꯥ ꯀꯦꯟꯗ꯭ꯔꯒꯤ ꯃꯅꯨꯡ ꯆꯟꯅ ꯂꯩꯕ ꯃꯁꯥꯒꯤ ꯆꯍꯤ 40 ꯃꯊꯛꯀꯤ ꯅꯨꯄꯤꯁꯤꯡꯗ ꯏꯃꯥ ꯏꯔꯩꯃ ꯃꯟꯊꯂꯤ ꯑꯦꯂꯥꯋꯦꯟꯁꯀꯤ ꯁꯦꯟꯐꯝ ꯍꯧꯈꯤꯕ ꯅꯨꯃꯤꯠ ꯈꯔꯅꯤꯒꯤ ꯃꯃꯥꯡꯗꯒꯤ ꯌꯦꯟꯊꯣꯛꯇꯨꯅ ꯂꯥꯛꯄ ꯑꯗꯨ ꯉꯁꯤ ꯂꯣꯏꯁꯤꯟꯈ꯭ꯔꯦ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ PCC member ꯑꯣꯏꯅꯥꯝ ꯔꯣꯃꯦꯟ ꯁꯤꯡꯒꯤ ꯁꯤꯡꯖꯃꯩ ꯑꯣꯏꯅꯥꯝ ꯊꯤꯡꯉꯦꯟꯗ ꯂꯩꯕ ꯃꯁꯥꯒꯤ ꯌꯨꯝꯗ ꯉꯁꯤ ꯄꯥꯡꯊꯣꯛꯄ ꯑꯦꯂꯥꯋꯦꯟꯁ ꯌꯦꯟꯊꯣꯛꯄ ꯂꯣꯏꯁꯤꯟꯕꯒꯤ ꯊꯧꯔꯝꯗ ꯑꯣꯏꯅꯥꯝ ꯔꯣꯃꯦꯟꯅ ꯍꯥꯏ, ꯅꯨꯄꯤꯁꯤꯡꯒꯤ ꯐꯤꯕꯝ ꯐꯒꯠꯅꯕ ꯍꯣꯠꯅꯕ ꯍꯥꯏꯕꯁꯤ ꯃꯍꯥꯛꯀꯤ ꯇꯉꯥꯏꯐꯗꯕ ꯊꯕꯛ ꯑꯃꯅꯤ꯫ ꯃꯈꯥ ꯇꯥꯅꯁꯨ ꯃꯈꯣꯏꯒꯤ ꯐꯤꯕꯝ ꯍꯦꯟꯅ ꯐꯒꯠꯅꯕ ꯊꯧꯔꯥꯡ ꯀꯌꯥ ꯄꯥꯏꯈꯠꯅꯕ ꯍꯣꯠꯅꯔꯤ꯫ ꯑꯦꯂꯥꯋꯦꯟꯁ ꯌꯦꯟꯊꯣꯛꯄꯒꯤ ꯊꯧꯔꯝ ꯑꯁꯤ ꯊꯥ ꯑꯁꯤꯒꯤ 7ꯇꯒꯤ ꯇꯥꯡꯀꯛ ꯅꯥꯏꯅ ꯆꯠꯊꯔꯛꯄꯅꯤ꯫ ꯁꯤꯡꯖꯃꯩ ꯕꯤꯙꯥꯟ ꯁꯚꯥ ꯀꯦꯟꯗ꯭ꯔꯒꯤ ꯃꯅꯨꯡ ꯆꯟꯅ ꯂꯩꯕ ꯆꯍꯤ 40ꯒꯤ ꯃꯊꯛꯀꯤ ꯅꯨꯄꯤꯁꯤꯡꯒꯤ ꯐꯤꯕꯝ ꯈꯔꯗ ꯑꯣꯏꯔꯕꯁꯨ ꯐꯒꯠꯍꯟꯕ ꯉꯝꯅꯕ ꯊꯧꯔꯥꯡ ꯑꯁꯤ ꯄꯥꯏꯈꯠꯄꯅꯤ꯫ ꯄꯨꯟꯅ ꯅꯨꯄꯤ 833ꯗ ꯊꯥꯒꯤ ꯑꯦꯂꯥꯋꯦꯟꯁ ꯂꯨꯄꯥ 500 500 ꯌꯦꯟꯊꯣꯛꯈꯤ꯫ ꯄꯥꯎꯒꯤ ꯃꯔꯛ ꯊꯠꯅ ꯕ꯭ꯔꯦꯛ ꯑꯃ꯫ ꯆꯥꯛꯈꯨꯝꯒꯤ ꯄꯣꯠ ꯂꯣꯏ ꯐꯪꯉꯦꯌꯦ꯫ ꯆꯥꯛꯈꯨꯝꯗ ꯅꯠꯇꯦ, ꯏꯃꯨꯡꯗ ꯆꯪꯕ ꯄꯣꯠ ꯈꯨꯗꯤꯡꯃꯛ꯫ ꯁ꯭ꯃꯥꯔꯠꯐꯣꯟꯁꯨ ꯐꯪꯉꯦꯌꯦ꯫ ꯃꯖꯣ ꯍꯞꯇꯥ, ꯀꯩꯁꯥꯝꯄꯥꯠ ꯁꯦꯒꯥ ꯔꯣꯗ, ꯀꯣꯟꯖꯦꯡ ꯍꯖꯥꯔꯤ ꯂꯩꯀꯥꯏ ꯑꯃꯗꯤ ꯊꯧꯕꯥꯜ ꯑꯆꯧꯕ, ꯑꯄꯣꯖꯤꯠ ꯗꯤꯁꯇ꯭ꯔꯤꯛ ꯇ꯭ꯔꯥꯟꯁꯄꯣꯔꯠ ꯑꯣꯐꯤꯁ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯕꯤꯖꯤꯅꯦꯁ ꯗꯤꯖꯥꯏꯟ ꯑꯃꯁꯨꯡ ꯅꯣꯂꯦꯖ ꯕꯦꯁ ꯁ꯭ꯇꯥꯔꯠ ꯑꯞ ꯍꯥꯏꯕ ꯍꯤꯔꯝꯗ ꯅꯨꯃꯤꯠ ꯅꯤꯅꯤ ꯆꯠꯊꯒꯗꯕ ꯄ꯭ꯔꯣꯒ꯭ꯔꯥꯝ ꯑꯃ ꯉꯁꯤꯗꯒꯤ ꯃꯅꯤꯄꯨꯔ ꯌꯨꯅꯤꯚꯔꯁꯤꯇꯤꯒꯤ VC court ꯍꯣꯜꯗ ꯍꯧꯗꯣꯛꯈ꯭ꯔꯦ꯫ ꯃꯅꯤꯄꯨꯔ ꯌꯨꯅꯤꯚꯔꯁꯤꯇꯤꯒꯤ ꯔꯤꯁꯔꯆ ꯑꯦꯟ ꯗꯦꯕꯂꯞꯃꯦꯟꯠ ꯁꯦꯜꯅ Manipur Institute of Management Studies ꯑꯃꯁꯨꯡ International Institute of Management Science ꯀꯣꯜꯀꯇꯥꯅ ꯁꯤꯟꯕ ꯊꯧꯔꯝ ꯑꯗꯨꯗ ꯚꯥꯏꯁ ꯆꯥꯟꯁꯦꯂꯔ ꯄ꯭ꯔꯣꯐꯦꯁꯔ N Lokendra ꯁꯤꯡꯅ ꯍꯧꯗꯣꯛꯈꯤ꯫ ꯊꯧꯔꯝ ꯑꯗꯨꯗ ꯋꯥ ꯉꯥꯡꯕꯗ ꯚꯥꯏꯁ ꯆꯥꯟꯁꯦꯂꯔꯅ ꯍꯥꯏ, ꯕꯤꯖꯤꯅꯦꯁꯀꯤ ꯃꯔꯝꯗ ꯃꯤꯌꯥꯝꯅ ꯍꯦꯟꯅ ꯈꯪꯍꯟꯅꯕ ꯃꯦꯗꯤꯌꯥꯁꯤꯡꯗ ꯑꯥꯔꯇꯤꯀꯜꯅꯆꯤꯡꯕ ꯐꯣꯡꯕ ꯋꯥꯠꯄꯗꯧꯅ ꯇꯧꯔꯤꯕ ꯑꯁꯤ ꯑꯈꯪ ꯑꯍꯩꯁꯤꯡꯅ ꯃꯦꯗꯤꯌꯥꯒꯤ ꯂꯝꯗ ꯂꯩꯔꯤꯕ ꯃꯤꯑꯣꯏꯁꯤꯡꯒ ꯈꯟꯅꯗꯨꯅ ꯃꯤꯌꯥꯝꯗ ꯈꯪꯍꯜꯂꯕꯗꯤ ꯁꯦꯟꯃꯤꯠꯂꯣꯟ ꯆꯥꯎꯈꯠꯍꯟꯕꯗ ꯑꯅꯧꯕ ꯏꯅꯣꯠ ꯑꯃ ꯄꯤꯕ ꯉꯝꯒꯅꯤ꯫ ꯋꯥꯔꯛꯁꯣꯞ ꯑꯁꯤꯗ ꯈꯔꯒ ꯍꯦꯟꯅ ꯈꯟꯅ ꯅꯩꯅꯗꯨꯅ ꯍꯣꯡꯂꯛꯂꯤꯕ ꯂꯂꯣꯟ ꯏꯇꯤꯛꯀꯤ ꯂꯝꯗ ꯀꯥꯟꯅꯕ ꯄꯤꯒꯅꯤ ꯍꯥꯏꯕꯒꯤ ꯊꯥꯖꯕ ꯃꯍꯥꯛꯅ ꯐꯣꯡꯗꯣꯛꯈꯤ꯫ ꯊꯧꯕꯥꯜ ꯖꯤꯂꯥꯒꯤ ꯈꯥꯉꯕꯣꯛ ꯀꯦꯟꯗ꯭ꯔꯒꯤ ꯃꯅꯨꯡ ꯆꯟꯅ ꯂꯩꯕ ꯑꯔꯣꯡꯊꯣꯡ ꯃꯈꯣꯡꯗ ꯉꯁꯤ ꯑꯌꯨꯛ ꯂꯝꯒꯤ ꯋꯥꯍꯧꯗꯒꯤ ꯏꯔꯥꯡ ꯍꯧꯔꯛꯈ꯭ꯔꯦ ꯍꯥꯏꯔꯤ꯫ ꯑꯩꯈꯣꯏꯒꯤ ꯊꯧꯕꯥꯜ ꯄꯥꯎꯃꯤꯅ ꯍꯥꯏ, ꯑꯔꯣꯡꯊꯣꯡ ꯃꯄꯥꯗ ꯂꯩꯕ ꯃꯤꯑꯣꯏ ꯀꯌꯥꯅ ꯂꯝ ꯈꯣꯞꯆꯤꯜꯂꯤ ꯍꯥꯏꯕꯒꯤ ꯋꯥꯍꯧꯗꯒꯤ ꯃꯐꯝ ꯑꯗꯨꯗ ꯂꯩꯕ ꯌꯨꯝ ꯑꯃꯗꯤ ꯗꯨꯀꯥꯟꯁꯤꯡ ꯊꯨꯒꯥꯏꯗꯨꯅ ꯑꯃꯥꯡ ꯑꯇꯥ ꯊꯣꯛꯍꯟꯈꯤ꯫ ꯏꯔꯥꯡ ꯑꯗꯨ ꯂꯥꯛꯁꯤꯟꯅꯕ ꯄꯨꯂꯤꯁꯅ ꯇꯤꯌꯔ ꯒ꯭ꯌꯥꯁ ꯁꯦꯜꯁꯤꯡ ꯀꯥꯞꯈꯤ꯫ ꯔꯥꯖ꯭ꯌ ꯑꯁꯤꯒꯤ ꯏꯔꯥꯡ ꯑꯁꯤꯅ ꯃꯔꯝ ꯑꯣꯏꯔꯒ ꯕꯤꯁꯅꯨꯄꯨꯔ ꯖꯤꯂꯥꯗ ꯂꯥꯟꯖꯦꯟꯅꯗꯨꯅ ꯂꯩꯔꯤꯕꯁꯤꯡꯒꯤ ꯁꯦꯟꯃꯤꯠꯂꯣꯟ ꯐꯒꯠꯍꯟꯅꯕ ꯑꯃꯗꯤ ꯃꯈꯣꯏꯗ ꯄꯥꯡꯕ ꯌꯥꯕ ꯇꯦꯡꯕꯥꯡꯁꯤꯡ ꯄꯤꯅꯕ ꯖꯤꯂꯥ ꯑꯁꯤꯒꯤ ꯗꯤꯄꯨꯇꯤ ꯀꯃꯤꯁꯅꯔꯗ ꯑꯏꯕ ꯆꯦꯔꯣꯜ ꯄꯤꯁꯤꯟꯈ꯭ꯔꯦ꯫ ꯆꯦꯔꯣꯜ ꯑꯗꯨꯗ ꯆꯨꯔꯥꯆꯥꯟꯄꯨꯔꯗꯒꯤ ꯂꯥꯟꯖꯦꯟꯅꯔꯛꯇꯨꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯩꯔꯤꯕ IDPꯁꯤꯡꯒꯤ ꯑꯄꯨꯟꯕ ꯂꯨꯞ ꯆꯨꯔꯥꯆꯥꯟꯄꯨꯔ ꯃꯤꯇꯩ ꯌꯨꯅꯥꯏꯇꯦꯗ ꯀꯃꯤꯇꯤꯅ ꯄꯤꯁꯤꯟꯈꯤꯕꯅꯤ꯫ ꯊꯥ ꯑꯁꯤꯒꯤ 19ꯗ ꯗꯦꯜꯂꯤꯒꯤ ꯃꯍꯥꯔꯥꯅꯤ ꯕꯥꯒꯀꯤ ꯃꯐꯝ ꯑꯃꯗ ꯑꯁꯤꯕ ꯍꯛꯆꯥꯡ ꯑꯣꯏꯅ ꯐꯪꯈꯤꯕꯤ ꯕꯤꯁꯅꯨꯄꯨꯔ ꯖꯤꯂꯥꯒꯤ ꯉꯥꯏꯈꯣꯡ ꯈꯨꯅꯧꯗꯒꯤ ꯄ꯭ꯔꯤꯌꯥꯂꯛꯁꯃꯤ ꯈꯥꯉꯦꯝꯕꯝꯒꯤ JAC ꯑꯃꯗꯤ ꯏꯃꯨꯡ ꯃꯅꯨꯡꯒꯤ ꯃꯤꯑꯣꯏꯁꯤꯡꯅ ꯃꯤꯁꯤ ꯑꯁꯤꯒꯤ ꯃꯇꯥꯡꯗ ꯑꯆꯨꯝꯕ ꯂꯪꯂꯥ ꯂꯥꯟꯖꯤꯡ ꯊꯤꯗꯣꯛꯄꯤꯅꯕ ꯖꯤꯂꯥ ꯑꯁꯤꯒꯤ ꯗꯤꯄꯨꯇꯤ ꯀꯃꯤꯁꯅꯔꯗ ꯋꯥꯔꯣꯜ ꯀꯌꯥ ꯌꯥꯎꯕ ꯆꯦꯔꯣꯜ ꯑꯃ ꯉꯁꯤ ꯄꯤꯁꯤꯟꯈ꯭ꯔꯦ꯫ Rethinking Modern Manipur Today and Tomorrow ꯍꯥꯏꯕ ꯍꯤꯔꯝꯗ ꯅꯣꯡꯃꯒꯤ ꯑꯣꯏꯕ ꯑꯈꯟꯅꯕ ꯋꯥꯔꯤ ꯋꯥꯇꯥꯏ ꯁꯥꯟꯅꯕꯒꯤ ꯊꯧꯔꯝ ꯑꯃ ꯉꯁꯤ ꯊꯧꯕꯥꯜ ꯖꯤꯂꯥꯒꯤ ꯊꯧꯕꯥꯜ ꯑꯣꯀ꯭ꯔꯝꯗ ꯂꯩꯕ ꯋꯥꯏꯈꯣꯝ ꯃꯅꯤ ꯒꯔꯜꯁ ꯀꯣꯂꯦꯖꯇ ꯄꯥꯡꯊꯣꯛꯈ꯭ꯔꯦ꯫ ꯊꯧꯔꯝ ꯑꯗꯨ ꯀꯣꯂꯦꯖ ꯑꯁꯤꯒꯤ ꯁꯣꯁꯤꯌꯣꯂꯣꯖꯤ ꯑꯃꯁꯨꯡ ꯏꯖꯨꯀꯦꯁꯟ ꯗꯤꯄꯥꯔꯠꯃꯦꯟꯠꯅ ꯁꯤꯟꯗꯨꯅ ꯄꯥꯡꯊꯣꯛꯈꯤꯕꯅꯤ꯫ ꯔꯥꯖ꯭ꯌ ꯁꯔꯀꯥꯔꯒꯤ ꯄꯔꯁꯣꯅꯦꯜ ꯑꯦꯟ ꯑꯦꯗꯃꯤꯅꯤꯁꯇ꯭ꯔꯦꯇꯤꯚ ꯔꯤꯐꯣꯔꯝꯁ, PDꯅ IPS ꯑꯃꯁꯨꯡ MPS officer ꯈꯔ ꯅꯧꯅ ꯇ꯭ꯔꯥꯟꯁꯐꯔ ꯑꯃꯁꯨꯡ ꯄꯣꯁꯇꯤꯡ ꯄꯤꯕꯗ ꯍꯣꯝ ꯒꯥꯔꯗꯀꯤ ꯀꯃꯥꯟꯗꯦꯟꯠ ꯏꯟꯆꯥꯔꯖ ꯌꯥꯎꯔꯛꯄꯗꯒꯤ ꯃꯥꯌꯣꯛꯇ ꯉꯁꯤ ꯃꯅꯤꯄꯨꯔ ꯍꯣꯝ ꯒꯥꯔꯗ ꯑꯦꯝꯄ꯭ꯂꯣꯌꯤꯁ ꯋꯦꯜꯐꯤꯌꯔ ꯑꯦꯁꯣꯁꯤꯌꯦꯁꯟꯒꯤ ꯄ꯭ꯔꯁꯤꯗꯦꯟꯠ Y ꯃꯪꯒꯤ ꯁꯤꯡꯅ ꯆꯤꯐ ꯁꯦꯀ꯭ꯔꯦꯇꯔꯤꯗ ꯋꯥꯀꯠ ꯆꯦꯔꯣꯜ ꯑꯃ ꯄꯤꯁꯤꯟꯈ꯭ꯔꯦ ꯍꯥꯏꯔꯤ꯫ ꯍꯤꯔꯝ ꯑꯁꯤꯒ ꯃꯔꯤ ꯂꯩꯅꯅ ꯑꯀꯥꯁꯕꯥꯅꯤ ꯏꯝꯐꯥꯜꯒ ꯎꯅꯕ ꯑꯃꯗ ꯑꯦꯁꯣꯁꯤꯌꯦꯁꯟꯒꯤ ꯄ꯭ꯔꯁꯤꯗꯦꯟꯠ ꯁꯤ ꯌꯥꯡꯂꯦꯝ ꯃꯪꯒꯤꯅ ꯍꯥꯏ, ꯍꯣꯝ ꯒꯥꯔꯗꯀꯤ ꯀꯃꯥꯟꯗꯦꯟꯠ ꯑꯁꯤ ꯌꯥꯝꯅ ꯇꯣꯏꯅ ꯁꯤꯟꯕꯅ ꯃꯔꯝ ꯑꯣꯏꯔꯒ ꯑꯣꯔꯒꯅꯥꯏꯖꯦꯁꯟ ꯑꯁꯤꯒꯤ ꯑꯃꯗꯤ ꯄꯔꯁꯣꯅꯦꯜꯁꯤꯡꯒꯤ ꯄꯟꯗꯨꯅ ꯂꯩꯔꯤꯕ ꯌꯥꯏꯐ ꯊꯧꯔꯥꯡ ꯀꯌꯥ ꯈꯨꯃꯥꯡ ꯆꯥꯎꯁꯤꯟꯕ ꯉꯝꯍꯟꯗ꯭ꯔꯦ꯫ ꯃꯍꯥꯛꯅ ꯍꯥꯏ, ꯆꯤꯐ ꯁꯦꯀ꯭ꯔꯦꯇꯔꯤꯗ ꯄꯤꯁꯤꯟꯈꯤꯕ ꯆꯦꯔꯣꯜ ꯑꯗꯨꯗ ꯄꯜꯂꯤꯕ ꯋꯥꯐꯝꯗꯤ ꯃꯅꯤꯄꯨꯔ ꯍꯣꯝ ꯒꯥꯔꯗ ꯄꯔꯁꯣꯅꯦꯜꯁꯤꯡꯒꯤ ꯌꯥꯏꯐ ꯊꯧꯔꯥꯡꯒꯤ ꯊꯕꯛ ꯊꯧꯔꯝ ꯀꯌꯥ ꯄꯟꯗꯨꯅ ꯂꯩꯔꯤ꯫ ꯆꯩꯔꯛ ꯑꯁꯤꯗ IPS ꯑꯃꯁꯨꯡ MPS officer ꯈꯔ ꯅꯧꯅ ꯇ꯭ꯔꯥꯟꯁꯐꯔ ꯄꯤꯕꯗ ꯍꯣꯝ ꯒꯥꯔꯗꯀꯤ ꯀꯃꯥꯟꯗꯦꯟꯠ ꯌꯥꯎꯔꯤꯕ ꯑꯁꯤ ꯀꯛꯄꯤꯌꯨ꯫ ꯑꯦꯁꯣꯁꯤꯌꯦꯁꯟꯒꯤ ꯃꯥꯏꯀꯩꯗꯒꯤ ꯃꯅꯤꯄꯨꯔ ꯍꯣꯝ ꯒꯥꯔꯗ ꯑꯦꯛ 1989ꯒꯤ ꯁꯦꯛꯁꯟ 4 ꯀ꯭ꯂꯣꯖ 1ꯒꯤ ꯃꯇꯨꯡ ꯏꯟꯅ ꯍꯣꯝ ꯒꯥꯔꯗꯀꯤ ꯇꯣꯉꯥꯟ ꯇꯣꯉꯥꯟꯕ ꯀꯃꯥꯟꯗꯦꯟꯠ ꯖꯦꯅꯔꯦꯜ ꯑꯃ ꯊꯝꯕꯤꯅꯕ ꯇꯛꯁꯤꯟꯗꯨꯅ ꯂꯥꯛꯂꯤ꯫ ꯑꯗꯨꯕꯨ ꯉꯁꯤ ꯐꯥꯎꯕ ꯊꯕꯛꯇ ꯑꯣꯟꯊꯣꯛꯄ ꯂꯩꯇ꯭ꯔꯤ꯫ ꯃꯁꯤꯒꯤ ꯑꯣꯟꯅ ꯇꯩꯅꯕꯗ ꯍꯧꯈꯤꯕ ꯆꯍꯤ 5ꯗꯒꯤ ꯍꯧꯖꯤꯛ ꯐꯥꯎꯕꯗ ꯀꯃꯥꯟꯗꯦꯟꯠ 10ꯗꯒꯤ ꯍꯦꯟꯅ ꯁꯤꯟꯈ꯭ꯔꯦ ꯍꯥꯏꯔꯤ꯫ ꯏꯟꯗꯤꯌꯟ ꯃꯦꯠ ꯕꯤꯚꯥꯒꯅ ꯑꯋꯥꯡ ꯅꯣꯡꯄꯣꯛ ꯚꯥꯔꯠꯀꯤ ꯃꯐꯝ ꯀꯌꯥꯗ ꯊꯥ ꯑꯁꯤꯒꯤ 26 ꯐꯥꯎꯕ ꯃꯌꯥꯏ ꯑꯣꯏꯔꯞ ꯆꯥꯡꯗꯒꯤ ꯑꯀꯟꯕ ꯃꯑꯣꯡꯗ ꯅꯣꯡ ꯆꯨꯒꯅꯤ ꯍꯥꯏꯔꯤ꯫ ꯕꯤꯚꯥꯒ ꯑꯁꯤꯅ ꯍꯥꯏ, ꯂꯥꯛꯂꯤꯕ ꯅꯨꯃꯤꯠ 5ꯅꯤ ꯑꯁꯤꯗ ꯃꯌꯥꯏ ꯊꯪꯕ ꯚꯥꯔꯠꯀꯤ ꯁꯔꯨꯛꯁꯤꯡꯗ ꯑꯁꯥꯕ ꯅꯨꯡꯁꯤꯠ ꯁꯤꯠꯀꯅꯤ꯫ ꯅꯣꯡꯄꯣꯛ ꯊꯪꯕ ꯔꯥꯖꯁꯊꯥꯟ, ꯃꯙ꯭ꯌ ꯄ꯭ꯔꯗꯦꯁ, ꯕꯤꯗꯔꯚ ꯑꯃꯁꯨꯡ ꯁꯠꯇꯤꯁꯒꯔꯒꯤ ꯃꯐꯝ ꯀꯌꯥꯗ ꯊꯥ ꯑꯁꯤꯒꯤ 25 ꯐꯥꯎꯕ ꯑꯁꯥꯕ ꯅꯨꯡꯁꯤꯠ ꯁꯤꯠꯀꯅꯤ꯫ ꯃꯌꯥꯏ ꯊꯪꯕ ꯚꯥꯔꯠ ꯑꯃꯁꯨꯡ ꯒꯨꯖꯔꯥꯠꯀꯤ ꯃꯐꯝ ꯀꯌꯥꯗ ꯂꯥꯛꯂꯤꯕ ꯅꯨꯃꯤꯠ 3ꯅꯤ ꯑꯁꯤꯗ ꯁꯥꯕꯒꯤ ꯆꯥꯡ ꯁꯦꯜꯁꯤꯌꯁ ꯗꯤꯒ꯭ꯔꯤ 2 ꯍꯦꯟꯒꯠꯂꯕ ꯌꯥꯏ꯫ ꯑꯗꯨꯒ ꯅꯣꯡꯄꯣꯛ ꯚꯥꯔꯠꯀꯤ ꯃꯐꯝ ꯀꯌꯥꯗ ꯂꯥꯛꯂꯤꯕ ꯅꯨꯃꯤꯠ 4ꯅꯤ ꯑꯁꯤꯗ ꯁꯥꯕꯒꯤ ꯆꯥꯡ ꯁꯦꯜꯁꯤꯌꯁ ꯗꯤꯒ꯭ꯔꯤ 4ꯗꯒꯤ 6 ꯐꯥꯎꯕ ꯍꯦꯟꯒꯠꯂꯕ ꯌꯥꯏ꯫ ꯑꯃꯔꯣꯝꯗ, ꯀꯦꯔꯂꯥꯒꯤ ꯃꯐꯝ ꯀꯌꯥꯗ ꯉꯁꯤ ꯅꯣꯡ ꯆꯨꯒꯅꯤ꯫ ꯀꯔꯅꯥꯇꯛ, ꯑꯟꯙ꯭ꯔ ꯄ꯭ꯔꯗꯦꯁꯀꯤ ꯁꯃꯨꯗ꯭ꯔ ꯈꯣꯡꯕꯥꯟ, ꯇꯥꯃꯤꯜ ꯅꯥꯗꯨ, ꯄꯨꯗꯨꯆꯦꯔꯤ, ꯀꯔꯥꯏꯀꯜ ꯑꯃꯁꯨꯡ ꯇꯦꯂꯪꯒꯥꯅꯥꯒꯤ ꯃꯐꯝ ꯀꯌꯥꯗ ꯂꯥꯛꯂꯤꯕ ꯅꯨꯃꯤꯠ 7ꯅꯤ ꯑꯁꯤꯗ ꯑꯈꯥꯛ ꯑꯔꯥꯎ ꯌꯥꯎꯅ ꯑꯀꯟꯕ ꯅꯨꯡꯁꯤꯠ ꯁꯤꯠꯄꯒ ꯂꯣꯏꯅꯅ ꯃꯌꯥꯏ ꯑꯣꯏꯔꯞ ꯀꯟꯅ ꯅꯣꯡ ꯆꯨꯒꯅꯤ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯃꯍꯥꯛꯀꯤ ꯁꯔꯀꯥꯔꯅ ꯍꯧꯖꯤꯛ ꯄꯥꯏꯈꯠꯂꯤꯕ ꯊꯧꯁꯤꯜ ꯊꯧꯔꯥꯡ ꯑꯁꯤꯅ ꯂꯥꯛꯂꯤꯕ ꯆꯍꯤ 1000 ꯑꯁꯤꯒꯤ ꯇꯨꯡꯒꯤ ꯄꯨꯟꯁꯤ ꯂꯦꯞꯀꯅꯤ꯫ ꯃꯤꯌꯥꯝꯅ ꯆꯣꯛꯊꯕ ꯂꯩꯇꯅ ꯅꯨꯃꯤꯠ ꯈꯨꯗꯤꯡꯒꯤ, ꯃꯤꯀꯨꯞ ꯈꯨꯗꯤꯡꯒꯤ ꯃꯪꯂꯥꯟ ꯑꯁꯤ ꯃꯪꯐꯥꯎꯅꯅꯕ ꯍꯣꯠꯅꯅꯕ ꯃꯍꯥꯛꯅ ꯑꯄꯤꯜ ꯇꯧꯔꯤ꯫ ꯅꯩ ꯗꯤꯜꯂꯤꯒꯤ ꯕꯤꯒ꯭ꯌꯥꯟ ꯚꯕꯟꯗ 17ꯁꯨꯕ ꯁꯤꯚꯤꯜ ꯁꯔꯚꯤꯁꯦꯁ ꯅꯨꯃꯤꯠꯀ ꯃꯔꯤ ꯂꯩꯅꯅ ꯂꯩꯕꯥꯛ ꯑꯁꯤꯒꯤ ꯁꯤꯚꯤꯜ ꯁꯔꯚꯦꯟꯠꯁꯤꯡꯗ ꯋꯥ ꯉꯥꯡꯕꯗ ꯁ꯭ꯔꯤ ꯃꯣꯗꯤꯅ ꯍꯥꯏ, ꯍꯧꯈꯤꯕ ꯆꯍꯤ 10-11 ꯑꯁꯤꯗ ꯃꯥꯏ ꯄꯥꯛꯅ ꯄꯥꯏꯈꯠꯈꯤꯕ ꯊꯧꯁꯤꯜꯁꯤꯡ ꯑꯁꯤꯅ ꯆꯥꯎꯈꯠꯄ ꯚꯥꯔꯠ ꯑꯃ ꯑꯣꯏꯅꯕꯒꯤ ꯑꯆꯦꯠꯄ ꯂꯝꯕꯤ ꯁꯦꯝꯂꯦ꯫ ꯆꯥꯎꯈꯠꯄ ꯂꯩꯕꯥꯛ ꯑꯃ ꯑꯣꯏꯅꯕꯒꯤꯗꯃꯛ ꯃꯤꯌꯥꯝꯅ ꯍꯨꯞꯅ ꯑꯆꯦꯠꯄ ꯐꯤꯔꯦꯞ ꯑꯃꯒ ꯂꯣꯏꯅꯅ ꯊꯕꯛ ꯄꯥꯡꯊꯣꯛꯄꯒꯤ ꯃꯔꯨꯑꯣꯏꯕꯁꯨ ꯃꯍꯥꯛꯅ ꯄꯟꯈꯤ꯫ ꯄ꯭ꯔꯙꯥꯟ ꯃꯟꯇ꯭ꯔꯤꯅ ꯍꯥꯏ, ꯍꯧꯈꯤꯕ ꯆꯍꯤ 10 ꯑꯁꯤꯗ ꯁꯤꯡꯊꯥꯅꯤꯡꯉꯥꯏ ꯑꯣꯏꯕ ꯑꯑꯣꯟꯕ ꯑꯃ ꯄꯨꯔꯛꯅꯕꯒꯤꯗꯃꯛ ꯚꯥꯔꯠꯅ ꯂꯦꯞꯄ ꯂꯩꯇꯅ ꯍꯣꯠꯅꯔꯤ꯫ ꯑꯦꯁꯄꯤꯔꯦꯁꯅꯦꯜ ꯗꯤꯁꯇ꯭ꯔꯤꯛ ꯄ꯭ꯔꯣꯒ꯭ꯔꯥꯝꯒꯤ ꯃꯈꯥꯗ ꯋꯥꯐꯝꯁꯤꯡ ꯐꯣꯡꯗꯣꯛꯂꯗꯨꯅ ꯄ꯭ꯔꯙꯥꯟ ꯃꯟꯇ꯭ꯔꯤꯅ ꯍꯥꯏ, ꯊꯧꯔꯥꯡ ꯑꯁꯤꯒꯤ ꯃꯈꯥꯗ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗ ꯍꯛꯁꯦꯜ, ꯁꯃꯥꯖ ꯆꯥꯎꯈꯠꯍꯟꯅꯕ ꯑꯃꯁꯨꯡ ꯇꯉꯥꯏꯐꯗꯕ ꯏꯟꯐ꯭ꯔꯥꯁ꯭ꯇ꯭ꯔꯛꯆꯔꯁꯤꯡꯗ ꯑꯑꯣꯟꯕ ꯄꯨꯔꯛꯅꯕ ꯉꯝꯂꯦ꯫ ꯃꯍꯥꯛꯅ ꯍꯥꯏ, ꯒ꯭ꯂꯣꯕꯦꯜ ꯁꯥꯎꯊꯀꯤ ꯑꯣꯏꯅ ꯆꯤꯟꯖꯥꯛ, ꯏꯁꯤꯡ ꯑꯃꯁꯨꯡ ꯏꯅꯔꯖꯤꯒꯤ ꯁꯦꯀ꯭ꯌꯨꯔꯤꯇꯤ ꯑꯁꯤ ꯑꯆꯧꯕ ꯁꯤꯡꯅꯕ ꯑꯃ ꯑꯣꯏꯔꯤ꯫ आज हम पूरी दुनिया को तेज गति से बदलते हुए देख रहे हैं। अपने परिवार में भी आप देखते होंगे कि परिवार में अगर 10-15 साल का बच्चा है और जब उससे बात करते हैं तो आप फील करते हैं आप आउटडेटेड हैं। ये इसलिए होता है क्योंकि समय बहुत तेजी से बदल रहा है। हर 2-3 साल में गैजेट्स कैसे बदल रहे हैं, कुछ समझे सीखे उसके पहले नया आ जाता है। हमारे छोटे छोटे बच्चे इन तेज बदलावों के साथ बड़े हो रहे हैं। हमारी ब्यूरोक्रेसी, हमारा कामकाज, हमारी पॉलिसी मेकिंग भी पुराने ढर्रे पर नहीं चल सकती। ꯉꯁꯤꯒꯤ ꯊꯧꯔꯝ ꯑꯗꯨꯗ ꯄ꯭ꯔꯙꯥꯟ ꯃꯟꯇ꯭ꯔꯤꯅ Prime Minister's Award for Excellence in Public Administrationꯒꯤ ꯂꯝꯗ ꯃꯊꯧ ꯅꯤꯡꯊꯤꯅ ꯇꯧꯕꯒꯤꯗꯃꯛ ꯁꯤꯚꯤꯜ ꯁꯔꯚꯦꯟꯠꯁꯤꯡꯗ ꯃꯅꯥ ꯄꯤꯈꯤ꯫ ꯄ꯭ꯔꯙꯥꯟ ꯃꯟꯇ꯭ꯔꯤꯅ ꯏ-ꯕꯨꯛ ꯑꯅꯤꯁꯨ ꯐꯣꯡꯈꯤ꯫ ꯑꯔꯨꯅꯥꯆꯜ ꯄ꯭ꯔꯗꯦꯁꯀꯤ ꯎꯄ ꯃꯨꯈ꯭ꯌ ꯃꯟꯇ꯭ꯔꯤ ꯆꯧꯅꯥ ꯃꯦꯟꯅ ꯉꯁꯤ ꯑꯋꯥꯡ ꯅꯣꯡꯄꯣꯛ ꯚꯥꯔꯠꯀꯤ ꯀꯂꯥ, ꯁꯪꯁꯀ꯭ꯔꯤꯇꯤ ꯑꯃꯁꯨꯡ ꯕꯨꯗ꯭ꯙ ꯙꯔꯃ ꯍꯥꯏꯕ ꯍꯤꯔꯝꯗ ꯑꯟꯇꯔꯖꯥꯇꯤꯒꯤ ꯃꯤꯐꯝ ꯑꯃ ꯍꯧꯗꯣꯛꯈ꯭ꯔꯦ꯫ ꯑꯔꯨꯅꯥꯆꯜ ꯄ꯭ꯔꯗꯦꯁꯀꯤ ꯅꯝꯁꯥꯏꯗ ꯄꯥꯡꯊꯣꯛꯄ ꯅꯨꯃꯤꯠ ꯅꯤꯅꯤꯒꯤ ꯃꯤꯐꯝ ꯑꯁꯤ ꯀꯦꯟꯗ꯭ꯔꯒꯤ ꯀꯜꯆꯔ ꯃꯟꯇ꯭ꯔꯥꯂꯣꯏꯒ ꯏꯟꯇꯔꯅꯦꯁꯅꯦꯜ ꯕꯨꯗꯤꯁ꯭ꯠ ꯀꯟꯐꯦꯗꯔꯦꯁꯟꯒ ꯄꯨꯟꯅ ꯁꯤꯟꯕꯅꯤ꯫ ꯍꯧꯗꯣꯛꯄꯒꯤ ꯊꯧꯔꯝꯗ ꯒꯨꯋꯥꯍꯥꯇꯤꯗ ꯂꯩꯕ ꯚꯨꯇꯥꯟꯒꯤ ꯀꯟꯁꯨꯜ ꯖꯦꯅꯔꯦꯜ ꯖꯤꯒꯃꯦ ꯊꯤꯟꯂꯦ ꯅꯝꯒ꯭ꯌꯥꯜ, ꯏꯟꯇꯔꯅꯦꯁꯅꯦꯜ ꯕꯨꯗꯤꯁ꯭ꯠ ꯀꯟꯐꯦꯗꯔꯦꯁꯟꯒꯤ ꯗꯤꯔꯦꯛꯇꯔ ꯖꯦꯅꯔꯦꯜ ꯑꯚꯤꯖꯤꯠ ꯍꯜꯗꯥꯔ, ꯁꯦꯀ꯭ꯔꯦꯇꯔꯤ ꯖꯦꯅꯔꯦꯜ ꯁꯕꯁꯦꯁ ꯖꯪꯆꯨꯛ ꯁꯔꯨꯛ ꯌꯥꯈꯤ꯫ ꯍꯧꯖꯤꯛ ꯁꯥꯟꯅꯕꯒꯤ ꯄꯥꯎ ꯗꯦꯕꯤꯀꯥ ꯆꯤꯡꯊꯥꯝꯗꯒꯤ꯫ ꯆꯍꯤ 13 ꯃꯈꯥꯒꯤ ꯅꯨꯄꯥꯃꯆꯥꯒꯤ Inter Club Football League Tournament 2023-24ꯒꯤ ꯉꯁꯤ ꯁꯥꯟꯅꯈꯤꯕ ꯃꯦꯆꯁꯤꯡꯗ ꯑꯅꯧꯕ ꯏꯃꯥꯒꯤ ꯃꯉꯥꯜꯅ ꯅꯦꯔꯣꯀꯥ FCꯕꯨ ꯄꯥꯟꯖꯜ 1-0ꯗ, ꯒꯣꯜꯗꯟ FAꯅ USAꯕꯨ ꯄꯥꯟꯖꯜ 5-0ꯗ, ꯃꯌꯥꯡ ꯏꯝꯐꯥꯜ ꯌꯨꯅꯥꯏꯇꯦꯗ FCꯅ ꯇꯤꯗꯤꯝ ꯔꯣꯗ ꯑꯦꯊꯂꯦꯇꯤꯛ ꯌꯨꯅꯤꯌꯟꯕꯨ ꯄꯥꯟꯖꯜ 3-0ꯗ ꯊꯣꯏꯈ꯭ꯔꯦ꯫ 10ꯁꯨꯕ ꯊꯧꯗꯥꯝ ꯀꯨꯃꯥꯔ Memorial State Level Football Tournamentꯀꯤ ꯕꯤꯁꯅꯨꯄꯨꯔꯗ ꯉꯁꯤ ꯁꯥꯟꯅꯈꯤꯕ ꯃꯦꯆ ꯑꯃꯗ ꯄꯤꯅꯥꯀꯜ FS ꯄꯨꯡꯗꯣꯡꯕꯝ ꯑꯃꯁꯨꯡ ꯌꯥꯗꯥ ꯀꯥꯡꯁꯣꯏꯕꯤ ꯃꯄꯥꯜ ꯄꯥꯟꯖꯜ 1-1 ꯆꯟꯅꯗꯨꯅ ꯗ꯭ꯔꯣ ꯆꯠꯈ꯭ꯔꯦ꯫ ꯑꯇꯣꯞꯄ ꯃꯦꯆ ꯑꯃꯗ NCP ꯃꯌꯥꯡ ꯏꯝꯐꯥꯜꯅ ꯅꯨꯡꯁꯥꯏ FC ꯅꯨꯡꯁꯥꯏ ꯆꯤꯔꯨꯕꯨ ꯄꯥꯟꯖꯜ 4-2ꯗ ꯊꯣꯏꯈ꯭ꯔꯦ꯫ ꯏꯃꯥ ꯏꯃꯣꯏꯅꯨ ꯏꯔꯥꯠ ꯊꯧꯒꯜ ꯂꯨꯞꯅ ꯁꯤꯟꯗꯨꯅ ꯆꯠꯊꯔꯛꯄ ꯇꯔꯨꯛꯁꯨꯕ ꯁꯦꯛꯇꯥ ꯇ꯭ꯔꯣꯐꯤ 2025ꯒꯤ ꯉꯁꯤ ꯁꯥꯟꯅꯈꯤꯕ ꯃꯦꯆꯁꯤꯡꯗ SKDC ꯁꯟꯖꯦꯟꯕꯝꯅ INJC ꯅꯨꯡꯒꯣꯏꯕꯨ ꯄꯥꯟꯖꯜ 2-0ꯗ, ONYC ꯑꯣꯛꯁꯨ ꯅꯤꯡꯊꯦꯝꯆꯥ ꯈꯨꯜꯅ ꯃꯣꯕꯥꯏꯜ FC ꯎꯌꯨꯝꯄꯣꯛꯄꯨ ꯄꯥꯟꯖꯜ 4-0ꯗ ꯑꯃꯁꯨꯡ YSC ꯂꯧꯁꯥꯡꯈꯣꯡꯅ ꯑꯔꯪꯕ FCꯕꯨ ꯄꯥꯟꯖꯜ 1-0ꯗ ꯊꯣꯏꯈ꯭ꯔꯦ꯫ ꯆꯥꯟꯗꯦꯜ ꯖꯤꯂꯥꯗ ꯑꯍꯥꯟꯕ United Southern Area Inter Village Cup 2025 ꯉꯁꯤꯗꯒꯤ ꯍꯧꯈ꯭ꯔꯦ꯫ ꯉꯁꯤ ꯑꯍꯧꯕ ꯅꯨꯃꯤꯠꯇ ꯁꯥꯟꯅꯈꯤꯕ ꯃꯦꯆꯇ ꯖꯤꯑꯣꯟ ꯇꯂꯥꯡ ꯌꯨꯊ ꯀ꯭ꯂꯕꯅ ꯀꯄꯥꯝ ꯗꯤꯕꯦꯂꯞꯃꯦꯟꯠ ꯀ꯭ꯂꯕꯄꯨ ꯄꯥꯟꯖꯜ 5-4ꯗ ꯊꯣꯏꯈꯤ꯫ ꯆꯍꯤ 19 ꯃꯈꯥꯒꯤ ꯑꯍꯨꯝꯁꯨꯕ MNCA One Day Trophy 2024-25ꯒꯤ ꯉꯁꯤ ꯁꯥꯟꯅꯈꯤꯕ ꯃꯦꯆ ꯑꯃꯗ PTRC ꯄꯥꯠꯁꯣꯏ ꯄꯥꯔꯠ 4ꯅ K. KCC ꯀꯣꯡꯕ ꯕꯖꯥꯔꯕꯨ ꯋꯤꯀꯦꯠ 6ꯇ ꯊꯣꯏꯈ꯭ꯔꯦ꯫ ꯔꯥꯖꯦꯁ꯫ ꯊꯥꯒꯠꯆꯔꯤ ꯗꯦꯕꯤꯀꯥ꯫ ꯑꯔꯣꯏꯕꯗ ꯃꯔꯨꯑꯣꯏꯕ ꯄꯥꯎ꯫ ꯔꯥꯖ꯭ꯌ ꯑꯁꯤꯒꯤ ꯊꯕꯛ ꯂꯧꯕꯗ ꯅꯤꯌꯣꯝ ꯆꯨꯝꯅ ꯑꯃꯗꯤ ꯃꯅꯨꯡ ꯃꯄꯥꯟ ꯐꯥꯎꯅ ꯎꯍꯟꯅꯕ ꯄꯥꯟꯗꯝꯗ ꯆꯤꯐ ꯁꯦꯀ꯭ꯔꯦꯇꯔꯤ P.K. ꯁꯤꯡꯅ ꯉꯁꯤ ꯃꯅꯤꯄꯨꯔ ꯁ꯭ꯇꯥꯐ ꯁꯦꯂꯦꯛꯁꯟ ꯀꯃꯤꯁꯟꯒꯤ ꯋꯦꯕꯁꯥꯏꯠ ꯑꯃ ꯍꯧꯗꯣꯛꯈ꯭ꯔꯦ꯫ ꯑꯩꯈꯣꯏꯒꯤ ꯁꯛꯇꯤ, ꯑꯩꯈꯣꯏꯒꯤ ꯒ꯭ꯔꯍ ꯍꯥꯏꯕ ꯍꯤꯔꯝꯗ ꯋꯥꯔꯜꯗ ꯑꯥꯔꯊ ꯗꯦ ꯊꯧꯔꯝ ꯍꯌꯦꯡ ꯄꯥꯡꯊꯣꯛꯀꯅꯤ꯫ ꯕꯤꯖꯤꯅꯦꯁ ꯗꯤꯖꯥꯏꯟ ꯑꯃꯁꯨꯡ ꯅꯣꯂꯦꯖ ꯕꯦꯁ ꯁ꯭ꯇꯥꯔꯠꯑꯞ ꯍꯥꯏꯕ ꯍꯤꯔꯝꯗ ꯅꯨꯃꯤꯠ 2ꯅꯤ ꯆꯠꯊꯒꯗꯕ ꯄ꯭ꯔꯣꯒ꯭ꯔꯥꯝ ꯑꯃ ꯉꯁꯤꯗꯒꯤ ꯃꯅꯤꯄꯨꯔ ꯌꯨꯅꯤꯚꯔꯁꯤꯇꯤꯗ ꯍꯧꯈ꯭ꯔꯦ꯫ ꯏꯟꯗꯤꯌꯟ ꯃꯦꯠ ꯕꯤꯚꯥꯒꯅ ꯑꯋꯥꯡ ꯅꯣꯡꯄꯣꯛ ꯚꯥꯔꯠꯀꯤ ꯃꯐꯝ ꯀꯌꯥꯗ ꯊꯥ ꯑꯁꯤꯒꯤ 26 ꯐꯥꯎꯕ ꯃꯌꯥꯏ ꯑꯣꯏꯔꯞ ꯆꯥꯡꯗꯒꯤ ꯑꯀꯟꯕ ꯃꯑꯣꯡꯗ ꯅꯣꯡ ꯆꯨꯒꯅꯤ ꯍꯥꯏꯔꯤ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯃꯍꯥꯛꯀꯤ ꯁꯔꯀꯥꯔꯅ ꯍꯧꯖꯤꯛ ꯄꯥꯏꯈꯠꯂꯤꯕ ꯊꯧꯁꯤꯜ ꯊꯧꯔꯥꯡ ꯑꯁꯤꯅ ꯂꯥꯛꯂꯤꯕ ꯆꯍꯤ 1000 ꯑꯁꯤꯒꯤ ꯇꯨꯡꯒꯤ ꯄꯨꯟꯁꯤ ꯂꯦꯞꯀꯅꯤ꯫ ꯄꯥꯎ ꯂꯣꯏꯖꯔꯦ꯫